ꯍꯥꯏ ꯃꯌꯥꯝ ꯑꯩ ꯉꯁꯤ ꯋꯥꯔꯤ ꯑꯃꯈꯛꯇꯪ ꯂꯤꯒꯦ. ꯋꯥꯔꯤ ꯑꯣꯏꯅ ꯉꯁꯤꯁꯦ ꯆꯨꯝꯅꯒꯤ ꯄꯣꯊꯥꯕ ꯑꯣꯏꯅ ꯋꯥꯔꯤ ꯑꯃꯈꯛꯇꯪ ꯇꯥꯃꯤꯟꯅꯁꯤ. ꯑꯗꯨꯗꯤ ꯀꯔꯤ ꯋꯥꯔꯤꯅꯣ ꯍꯥꯏꯕꯗ ꯉꯁꯤꯁꯦ ꯃꯌꯥꯝ ꯈꯤꯇꯪ ꯅꯣꯡꯁꯨ ꯆꯨꯕꯅꯤꯅ ꯗꯤꯟ ꯏꯪꯉꯤꯀꯣ. ꯗꯤꯟ ꯏꯪꯉꯃꯤꯅ ꯉꯥꯏꯍꯥꯛ ꯋꯥꯔꯤ ꯁꯥꯁꯤ. ꯅꯨꯄꯥ ꯃꯆꯥ ꯑꯃ ꯂꯩꯖꯔꯝꯕ ꯄꯥꯈꯪ ꯆꯍꯤ 19 20ꯃꯨꯛ ꯁꯨꯕ. ꯑꯗꯣ ꯃꯥꯁꯦ ꯑꯟꯗꯔꯄꯦꯟꯒꯁꯦ ꯅꯣꯡꯐꯥꯎ ꯁꯦꯠꯆꯗ꯭ꯔꯤꯕ. ꯑꯩꯈꯣꯏꯒꯤ ꯀꯩꯒꯨꯝꯕ ꯃꯇꯝꯗ ꯁꯦꯠꯂꯒꯁꯨ ꯑꯩꯈꯣꯏꯒꯤ ꯏꯠ ꯅꯨꯃꯤꯠꯀꯨꯝꯕ ꯑꯗꯒꯤꯗꯤ ꯍꯔꯥꯎ ꯀꯨꯝꯍꯩ ꯑꯗꯩꯗꯤ ꯑꯗꯨꯒꯨꯝꯕ ꯅꯨꯃꯤꯠꯇ ꯁꯦꯠꯆꯕ. ꯑꯗꯨꯁꯨ ꯃꯥꯒꯤꯅꯦ ꯍꯥꯏꯅ ꯑꯇꯇꯥꯏ ꯅꯠꯇꯦ, ꯁꯨꯝ ꯆꯨꯝꯅꯒꯤ ꯃꯌꯥꯝꯕꯒꯤ ꯑꯗꯒꯤ ꯁꯨꯝ ꯃꯈꯨꯔꯥꯒꯤ ꯑꯗꯨꯃꯥꯏꯅ ꯋꯥꯏꯔꯒ ꯑꯗꯨꯝ ꯁꯦꯠꯄ. ꯁꯦꯠꯂꯁꯨ ꯌꯥꯕ ꯁꯦꯠꯇꯁꯨ ꯌꯥꯕ ꯑꯗꯨꯃꯥꯏꯅ ꯂꯩꯕꯖꯥꯠꯅꯤ. ꯑꯗꯣ ꯃꯥꯏ ꯃꯃꯥꯟꯅꯕ ꯃꯌꯥꯝꯅ ꯂꯛꯅꯕꯖꯥꯠꯅꯤꯗ ꯃꯉꯣꯟꯗ. ꯀꯩꯅꯣ ꯍꯣꯏ ꯅꯪꯁꯦ ꯑꯟꯗꯔꯄꯦꯟꯒ ꯅꯣꯡꯃꯇ ꯁꯦꯠꯇꯤꯍꯦ ꯍꯥꯏꯅ. ꯑꯗꯨꯗꯤ ꯃꯥꯁꯤ ꯌꯥꯝ ꯏꯀꯥꯏꯔꯕ ꯑꯩ ꯁꯨꯝ ꯍꯥꯏꯔꯛꯄꯁꯤꯗ. ꯑꯗꯩ ꯃꯥꯅ ꯃꯌꯨꯝꯗ ꯆꯠꯂꯒ ꯑꯩꯈꯣꯏꯒꯤ ꯃꯆꯤꯟ ꯃꯅꯥꯎ ꯌꯥꯝꯕꯒꯤ ꯍꯧꯅꯕꯤ ꯈꯔ ꯃꯊꯪ ꯑꯇꯣꯝꯕ ꯇꯥꯔꯛꯑꯒꯗꯤ ꯐꯅ ꯆꯥꯎꯔꯁꯨ ꯑꯗꯨꯝ ꯏꯃꯨꯡꯗꯨꯒ ꯑꯉꯥꯡꯅꯦꯅ ꯈꯟꯕꯤꯕꯗꯣ ꯑꯗꯨꯅꯦꯕ ꯃꯥꯅ ꯇꯧꯔꯤꯁꯦ. ꯑꯗꯩꯃꯄꯥꯗ ꯍꯥꯏꯔꯦ, ꯃꯃꯥꯗꯁꯨ ꯍꯥꯏꯔꯦ ꯃꯥꯅ, ꯄꯥꯕꯨꯡ ꯑꯩꯒꯤ ꯑꯟꯗꯔꯄꯦꯟ ꯑꯝꯇ ꯂꯩꯕꯤꯌꯣ ꯍꯥꯏ. ꯃꯥꯁꯦ ꯅꯤꯡꯉꯥꯏꯗꯤ ꯀꯟꯅ ꯇꯧꯈꯠꯂꯛꯑꯦꯕ. ꯑꯗꯩꯗꯤ ꯃꯄꯥꯒ ꯃꯃꯥꯒ ꯇꯥꯟꯅꯔꯒ ꯆꯨꯝꯃꯤ ꯏꯆꯥꯁꯦ ꯄꯥꯈꯪ ꯐꯥꯔꯦ, ꯑꯃꯇꯪꯗꯤ ꯂꯩꯕꯤꯁꯤ ꯍꯥꯏꯅ ꯌꯥꯝ ꯀꯟꯅ ꯇꯥꯟꯅꯔꯒ ꯑꯟꯗꯔꯄꯦꯟꯁꯦ ꯑꯃ ꯂꯩꯕꯤꯔꯛꯑꯦꯕ. ꯃꯌꯥꯝ ꯋꯥꯔꯤꯁꯦ ꯃꯈꯥ ꯇꯥꯃꯤꯟꯅꯁꯤꯀꯣ. ꯑꯗꯒꯤ ꯂꯩꯕꯤꯔꯛꯑꯦ. ꯑꯁ ꯃꯥꯁꯦ ꯍꯔꯥꯎꯕꯅ ꯃꯊꯣꯡ ꯃꯔꯝ ꯅꯥꯏꯗ꯭ꯔꯦ, ꯉꯝꯈꯩ ꯂꯩꯈꯤꯗ꯭ꯔꯦ. ꯁꯔꯒ ꯐꯪꯕꯗꯣ ꯉꯥꯏꯈ꯭ꯔꯦ ꯃꯥꯒꯤ ꯑꯟꯗꯔꯄꯦꯟ ꯑꯃ ꯂꯩꯔꯛꯄꯁꯤꯗ. ꯃꯔꯨꯞ ꯃꯄꯥꯡꯒꯤ ꯃꯃꯥꯡꯗ ꯃꯥꯁꯦ ꯏꯀꯥꯏꯕ ꯅꯪꯉꯔꯣꯏ ꯍꯥꯏꯕꯒꯤ ꯋꯥꯈꯜꯁꯤꯒ ꯃꯥꯁꯦ ꯋꯥꯈꯜꯁꯦ ꯅꯨꯡꯉꯥꯏꯕꯅ ꯂꯣꯏꯔꯦꯕ. ꯑꯗꯒꯤ ꯃꯥꯅ ꯏꯃꯨꯡ ꯃꯅꯨꯡ ꯀꯀꯥ ꯃꯗꯣꯝꯆꯥ ꯑꯗꯩꯗꯤ ꯃꯆꯦ ꯃꯌꯥꯝꯕ ꯑꯃ ꯑꯗꯩꯗꯤ ꯃꯌꯥꯝꯕꯒꯤ ꯑꯉꯥꯡꯁꯤꯡ ꯄꯨꯝꯅꯃꯛ ꯀꯣꯏꯆꯦꯟ ꯆꯦꯜꯂꯒ ꯎꯠꯂꯦꯕ. ꯏꯃꯨꯡ ꯃꯅꯨꯡꯗ ꯎꯠꯄꯇ ꯅꯠꯇꯅ ꯃꯥꯁꯤ ꯍꯔꯥꯎꯃꯟꯗꯅ ꯊꯣꯡꯒꯥꯟ ꯋꯥꯡꯃꯗ ꯆꯦꯟꯊꯣꯛꯑꯦ. ꯈꯨꯜꯂꯛꯇꯒ ꯑꯩꯈꯣꯏꯒꯤ ꯈꯨꯜꯂꯛꯀꯤꯁꯨ ꯃꯔꯨꯞ ꯃꯃꯥꯟꯅꯕꯁꯤꯡ ꯑꯗꯩꯗꯤ ꯃꯌꯥꯝꯕ ꯊꯣꯛꯄ ꯃꯆꯟ ꯊꯣꯛꯄ ꯂꯩꯁꯥꯕꯤꯗꯒꯁꯦ ꯃꯥꯁꯦ ꯄꯥꯎꯁꯦ ꯇꯧꯅꯤꯡꯕꯅ ꯍꯦꯛꯇ ꯈꯣꯔ ꯈꯣꯠꯄꯅꯦꯕ. ꯑꯗꯒꯤ ꯃꯥꯁꯦ ꯀꯩꯅꯣ ꯇꯧꯔꯦ. ꯑꯍꯥꯟꯕꯗ ꯃꯥꯅ ꯃꯣꯏ ꯈꯨꯜꯂꯛꯀꯤ ꯂꯩꯁꯥꯕꯤ ꯑꯃꯗ ꯃꯥꯅ ꯎꯠꯂꯦ. ꯄꯞ ꯆꯦꯜꯂꯒ ꯃꯥꯅ ꯃꯥꯒꯤ ꯂꯨꯡꯒꯤꯁꯦ ꯐꯥꯠ ꯂꯥꯎꯅ ꯊꯥꯡꯒꯠꯂꯒꯅꯦ, ꯗꯣ ꯑꯩꯒꯤ ꯑꯟꯗꯔꯄꯦꯟ ꯑꯅꯧꯕ ꯂꯩꯔꯛꯑꯦꯅ. ꯑꯗꯩꯗꯤ ꯂꯩꯁꯥꯕꯤꯁꯤꯅ ꯌꯦꯡꯉꯦ, ꯃꯥꯅ ꯊꯥꯡꯒꯠꯂꯛꯄꯗ ꯎꯕꯗ ꯌꯦꯡꯉꯒ ꯑꯣ ꯃꯥꯏ ꯒꯣꯠ ꯍꯥꯏꯔꯒ ꯃꯥꯁꯦ ꯋꯥꯟꯊꯔꯒ ꯇꯥꯈ꯭ꯔꯦꯕ. ꯀꯩꯒꯤ ꯋꯥꯟꯊꯩꯅꯣ ꯈꯪꯗꯦ. ꯑꯗꯩ ꯃꯥ ꯈꯜꯂꯦ, ꯍꯩꯁ ꯀꯩꯅꯣ ꯇꯧꯔꯤꯁꯤꯕꯣ, ꯑꯩꯅ ꯑꯟꯗꯔꯄꯦꯟ ꯂꯩꯔꯦꯒ ꯃꯥꯁꯨ ꯌꯥꯝ ꯀꯩꯒꯤꯅꯣ ꯋꯥꯟꯊꯔꯤꯁꯤꯕꯨ, ꯐꯖꯩꯁꯨ ꯍꯥꯏꯔꯛꯇꯦ ꯐꯖꯗꯦꯁꯨ ꯍꯥꯏꯔꯛꯇꯦ, ꯀꯥꯟꯅꯄꯣꯟꯇꯦ ꯍꯥꯏꯅ ꯃꯥꯁꯦ ꯊꯣꯛꯂꯛꯑꯦ. ꯑꯗꯩꯗꯤ ꯃꯆꯟ ꯊꯣꯛꯄ ꯑꯃꯗ ꯑꯃꯨꯛ ꯌꯦꯡꯍꯜꯂꯨꯔꯦ. ꯌꯦꯡꯍꯜꯂꯨꯕꯕꯨ ꯃꯥꯅ ꯇꯣ ꯑꯩꯒꯤ ꯑꯟꯗꯔꯄꯦꯟ ꯑꯅꯧꯕ ꯑꯃ ꯂꯩꯔꯦꯅ ꯑꯃꯨꯛ ꯃꯥꯒꯤ ꯂꯨꯡꯒꯤꯁꯦ ꯊꯥꯡꯒꯠꯂꯒ ꯎꯠꯄꯁꯤꯒ ꯅꯨꯄꯤ ꯃꯆꯥꯁꯦ ꯍꯥ ꯍꯥꯏꯔꯝꯃꯒ ꯍꯧꯅ ꯆꯦꯟꯈ꯭ꯔꯦ. ꯃꯥ ꯈꯜꯂꯦ ꯀꯩꯅꯣ ꯃꯣꯏ ꯇꯧꯔꯤꯁꯦ ꯍꯥꯏꯅ. ꯑꯗꯨꯏꯗꯤ ꯃꯥꯗ ꯃꯥꯏ ꯃꯃꯥꯟꯅꯕ ꯑꯃꯗ ꯎꯠꯂꯨꯔꯦ. ꯑꯃꯨꯛ ꯆꯠꯂꯒ ꯇꯣ ꯑꯩꯒꯤ ꯑꯟꯗꯔꯄꯦꯟ ꯑꯅꯧꯕ ꯂꯩꯔꯦꯅ ꯑꯃꯨꯛꯀꯁꯨ ꯃꯥꯒꯤ ꯂꯨꯡꯒꯤꯁꯦ ꯊꯥꯡꯒꯠꯂꯒ ꯎꯠꯄꯁꯤꯒ ꯃꯃꯥꯟꯅꯕꯁꯤꯅꯦꯕ, ꯑꯁ ꯌꯥꯝ ꯐꯖꯩꯌꯦ, ꯃꯆꯨꯁꯤꯗꯤ ꯈꯨꯃꯨ ꯑꯃ ꯇꯧꯏꯌꯦ ꯍꯥꯏꯔꯛꯄ. ꯑꯗꯣ ꯃꯥ ꯐꯖꯗ꯭ꯔꯥ ꯍꯥꯏꯔꯝꯕ. ꯃꯥꯁꯦ ꯑꯗꯨꯃꯥꯏꯅ ꯇꯧꯔꯒ ꯃꯥꯁꯦ ꯀꯣꯏꯂꯩ ꯂꯩꯗꯅ ꯑꯃꯗ ꯑꯃꯨꯛ ꯌꯦꯡꯍꯟ ꯃꯥꯁꯦ ꯑꯐꯪꯕ ꯁꯨꯝ ꯌꯦꯡꯍꯜꯂꯤ. ꯀꯅꯥꯒꯨꯝꯕꯗꯤ ꯃꯥꯁꯦ ꯃꯥ ꯎꯔ ꯍꯧ ꯆꯦꯟꯕꯁꯨ ꯌꯥꯎꯔꯦ. ꯑꯗꯩꯗꯤ ꯍꯅꯨꯕꯤ ꯑꯃꯗ ꯌꯦꯡꯍꯜꯂꯨꯕ, ꯃꯣꯏ ꯈꯨꯟꯒꯤ ꯑꯕꯣꯛ ꯑꯣꯏꯅ ꯀꯧꯕ ꯑꯃꯈꯛꯇ ꯌꯦꯡꯍꯜꯂꯨꯕꯕꯨ ꯃꯥꯁꯦ ꯑꯃꯨꯛ ꯂꯨꯡꯒꯤ ꯊꯥꯡꯒꯠꯂꯕ, ꯏꯕꯣꯛꯇꯣ ꯌꯦꯡꯉꯨꯇꯣ ꯑꯩꯒꯤ ꯑꯟꯗꯔꯄꯦꯟ ꯑꯅꯧꯕ ꯂꯩꯔꯛꯑꯦꯅ. ꯀꯩꯅꯣ ꯍꯥꯏ ꯏꯕꯨꯡꯉꯣ ꯅꯪ ꯇꯧꯔꯤꯗꯣ ꯍꯥꯏꯅ ꯍꯥꯏꯔꯛꯄ. ꯃꯥ ꯈꯜꯂꯦ ꯀꯔꯤꯅꯣ ꯃꯣꯏꯁꯤꯕꯨ ꯍꯥꯏꯅ. ꯃꯥ ꯈꯜꯂꯦ ꯑꯗꯣ ꯊꯣꯛꯄ ꯑꯃ ꯂꯥꯛꯀꯅꯤ ꯉꯁꯤꯁꯦ ꯍꯥꯏꯅ. ꯃꯥꯁꯦ ꯍꯔꯥꯎꯕꯅ ꯉꯁꯤꯁꯦ ꯂꯝꯕꯤꯁꯤꯗ ꯃꯥ ꯏꯁꯩ ꯉꯪꯉꯒꯅ ꯗꯤꯜ ꯗꯤꯕꯥꯅꯥ ꯕꯤꯟ ꯁꯖꯅꯥ ꯀꯦ ꯃꯥꯅꯦ ꯅꯥ ꯀꯥꯏꯅ ꯂꯣꯏꯔꯦ. ꯃꯥ ꯑꯦꯛꯗꯝ ꯃꯥꯁꯦ ꯂꯣꯏꯔꯦꯕ, ꯉꯝꯈꯩ ꯅꯥꯏꯈꯤꯗ꯭ꯔꯦꯕ, ꯒ꯭ꯌꯥꯟ ꯃꯦꯟ ꯇꯥꯈꯤꯗ꯭ꯔꯦꯕ. ꯑꯗꯩꯗꯤ ꯂꯣꯏꯔꯦ ꯑꯦꯛꯗꯝ ꯃꯥꯁꯦ ꯏꯁꯩꯅ ꯂꯣꯏꯔꯦ. ꯏꯁꯩ ꯉꯪꯉ ꯂꯥꯛꯄꯁꯤꯗ ꯃꯌꯨꯝꯗ ꯆꯪꯉꯛꯑꯦ. ꯆꯪꯉꯛꯑꯒ ꯑꯗꯨꯒꯩꯗꯤ
ꯃꯥꯏ ꯐꯃꯨꯡꯗꯨꯒ ꯗꯣꯝꯒ ꯍꯥꯏꯗꯨꯔꯗ ꯐꯦꯟꯒ ꯅꯪ ꯂꯥꯎ ꯊꯥꯔꯗꯅ ꯃꯁꯤꯒ ꯍꯔꯥꯎꯕꯅ ꯃꯥꯁꯦ ꯚꯥꯞꯁꯦ ꯀꯩꯅꯣꯝ ꯇꯧꯔꯦꯕ ꯑꯁ ꯑꯩꯁꯦ ꯄꯥꯈꯪ ꯍꯥꯏꯗꯣ ꯑꯩꯁꯦ ꯑꯁꯦꯡꯕ ꯄꯥꯈꯪ ꯀꯥꯏꯗꯣ ꯑꯩꯁꯦ ꯑꯣꯏꯔꯖꯥꯠꯂ ꯇꯧꯏꯁꯤꯕꯨ ꯍꯥꯏꯅ ꯃꯁꯤ ꯑꯟꯗꯔꯄꯦꯟꯒ ꯁꯦꯠꯆꯔꯦꯅꯦ ꯑꯩꯁꯦ ꯀꯥꯏꯅ ꯋꯥꯈꯜꯁꯤꯗ ꯑꯗꯩꯗꯤ ꯋꯥꯈꯜꯁꯦ ꯁꯨꯝ ꯅꯨꯡꯉꯥꯏꯅ ꯃꯥꯁꯦ ꯏꯁꯩ ꯉꯪꯉꯅ ꯃꯥꯁꯦ ꯂꯣꯏꯈ꯭ꯔꯦ ꯑꯗꯩꯗꯤ ꯃꯥꯅ ꯁꯨꯝ ꯐꯃꯨꯡꯗ ꯍꯤꯞꯄꯁꯤꯒ ꯈꯣꯡꯂꯣꯝꯗ ꯄꯣꯂꯤꯊꯤꯟ ꯄꯦꯀꯦꯠ ꯑꯃ ꯔꯥꯡ ꯄꯦꯀꯦꯠ ꯑꯃ ꯄ꯭ꯔꯦꯛ ꯄ꯭ꯔꯦꯛ ꯂꯥꯎꯏ ꯄꯦꯀꯦꯠꯁꯦ ꯃꯥꯅ ꯀꯔꯤꯅꯣ ꯈꯣꯡꯗ ꯑꯃꯨꯛ ꯊꯦꯡꯅꯔꯤꯁꯦ ꯍꯥꯏꯅ ꯈꯣꯡꯅ ꯀꯣꯠꯁꯜꯂꯒ ꯃꯥꯁꯦ ꯌꯦꯡꯕꯁꯤꯗ ꯑꯁ ꯉꯁꯥꯏꯒꯤ ꯄꯦꯀꯦꯠ ꯉꯁꯥꯏꯒꯤꯗꯣ ꯑꯩꯈꯣꯏ ꯕꯕꯥꯅ ꯄꯨꯔꯛꯄ ꯄꯣꯂꯤꯊꯤꯟꯗꯨꯅꯤ ꯁꯤꯡꯕꯨ ꯁꯨꯋꯥꯏ ꯊꯝꯃꯤꯁꯦ ꯀꯩꯅꯣ ꯈꯪꯗꯦꯅ ꯃꯥꯁꯦ ꯍꯧꯒꯠꯂꯦ ꯐꯣꯛ ꯍꯧꯒꯠꯂꯒ ꯉꯁꯥꯏꯒꯤ ꯄꯦꯀꯦꯠꯇꯣ ꯍꯥꯡꯉꯒ ꯌꯦꯡꯉꯨꯕꯗꯗꯤ ꯉꯁꯥꯏꯒꯤ ꯃꯄꯥꯅ ꯂꯩꯕꯤꯔꯛꯄ ꯑꯟꯗꯔꯄꯦꯟ ꯑꯅꯧꯕꯗꯣ ꯑꯗꯨ ꯑꯣꯏ ꯂꯩꯔꯝꯃꯤ ꯃꯌꯥꯝ ꯃꯗꯨ ꯎꯕꯗ ꯃꯥꯅ ꯍꯩꯃꯥ ꯍꯥꯏꯔꯒ ꯂꯋꯥꯏ ꯄꯥꯏꯔꯒ ꯃꯥꯁꯦ ꯐꯃꯨꯡꯗ ꯑꯗꯨꯝ ꯋꯥꯟꯊꯔꯒ ꯇꯥꯔꯦ ꯍꯥꯏꯕꯗꯤ ꯃꯥꯗꯤ ꯉꯁꯥꯏꯒꯤ ꯑꯟꯗꯔꯄꯦꯟꯁꯦ ꯁꯦꯠꯍꯧꯗ꯭ꯔꯦꯕ ꯍꯔꯥꯎꯃꯟꯗꯅ ꯑꯗꯨꯝ ꯚꯥꯞꯅ ꯁꯦꯠꯆꯜꯂꯒꯕꯨꯗꯤ ꯑꯃꯨꯛ ꯌꯦꯡꯉꯨꯕ꯭ꯔꯥ ꯃꯥꯁꯦ ꯇꯧꯔꯨꯕ ꯑꯣꯏꯔꯝꯒꯅꯤ ꯑꯗꯨꯒ ꯂꯧꯊꯣꯛꯑ ꯑꯃꯨꯛ ꯍꯥꯞꯆꯤꯟꯕ ꯄꯥꯃꯨꯅ ꯑꯗꯨꯝ ꯊꯝꯖꯤꯟꯕ ꯑꯗꯨꯒ ꯃꯥꯅ ꯚꯥꯞꯁꯤꯒ ꯁꯦꯠꯂꯕꯣꯏꯅ ꯊꯥꯡꯒꯠꯂ ꯎꯠꯂꯨꯕꯗꯣ ꯈꯜꯂꯨꯕꯗ ꯃꯥꯁꯦ ꯏꯀꯥꯏꯃꯟꯗꯅ ꯂꯋꯥꯏ ꯁꯝ ꯌꯨꯡꯗꯅ ꯑꯗꯨꯏ ꯅꯨꯃꯤꯠꯇꯨꯃ ꯀꯥꯗꯨꯒꯩ ꯊꯣꯛꯇ꯭ꯔꯦ ꯑꯗꯨꯅꯤ ꯃꯌꯥꯝ ꯋꯥꯔꯤꯁꯦ ꯅꯨꯡꯉꯥꯏꯕ꯭ꯔꯥ ꯋꯥꯔꯤꯁꯦ ꯅꯨꯡꯉꯥꯏꯔꯒꯗꯤ ꯀꯃꯦꯟ ꯊꯥꯗꯕꯤꯔꯝꯃꯨ ꯁꯨꯝ ꯋꯥꯔꯤꯁꯦ ꯅꯣꯛꯃꯤꯟꯅꯁꯤ ꯍꯥꯏꯅ ꯋꯥꯔꯤꯁꯦ ꯂꯤꯕꯅꯤ ꯑꯗꯨꯗꯤ ꯃꯌꯥꯝ ꯉꯁꯤꯒꯤ ꯑꯣꯏꯅꯗꯤ ꯕꯥꯏ ꯕꯥꯏ